ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤ ꯑꯃꯨꯛ ꯂꯧꯕꯤꯔꯁꯤ ꯆꯖꯤꯛ ꯃꯥꯄꯟꯁꯨꯕ ꯇꯥꯡꯀꯛ꯫ ꯉꯁꯤꯗꯤ ꯍꯩꯖꯤꯡꯄꯣꯠ ꯅꯨꯃꯤꯠꯅꯤ꯫ ꯑꯔꯩꯕ ꯃꯈꯩ ꯁꯦꯠ ꯆꯥꯔꯒꯦ ꯈꯟꯗꯨꯅ ꯐꯃꯨꯡꯗ ꯄꯨꯂꯞ ꯊꯥꯡꯗꯣꯛꯇꯨꯅ ꯊꯝꯃꯤ꯫ ꯁꯝ ꯀꯔꯂꯤ ꯇꯧꯍꯜꯂꯤꯅꯦꯅ ꯇꯧꯔꯤꯁꯤꯁꯨ ꯉꯁꯥꯏꯗꯒꯤꯅꯤ꯫ ꯂꯣꯏꯁꯤꯜꯂꯣ ꯂꯣꯏꯁꯤꯜꯂꯣꯅ ꯉꯥꯡꯅꯕꯗ ꯊꯕꯛ ꯑꯃꯅꯤ꯫ ꯇꯦꯜꯍꯩꯕꯅ ꯌꯥꯏꯁꯅꯥꯒꯤ ꯃꯦꯀꯞ ꯇꯧꯅꯕꯅꯦꯅ ꯊꯥꯔꯛꯄ ꯅꯨꯄꯤ ꯁꯥꯕꯤꯗꯨꯁꯨ ꯌꯧꯁꯤꯜꯂꯛꯏ꯫ ꯂꯤꯟꯊꯣꯏ, ꯌꯥꯏ, ꯅꯪ ꯑꯩꯅ ꯉꯁꯥꯏꯗꯒꯤ ꯀꯌꯥꯔꯛ ꯁꯨꯔꯦ ꯍꯥꯏꯁꯦ? ꯃꯃꯥꯅ ꯁꯥꯎꯕꯗ ꯂꯣꯏꯍꯧꯔꯕꯅꯦ꯫ ꯅꯪ ꯐꯤꯁꯤꯇꯪꯗꯤ ꯁꯦꯠꯆꯤꯜꯂꯒ ꯂꯩ ꯌꯥꯏꯗꯅ꯫ ꯌꯥꯏꯁꯅꯥꯅ, ꯑꯁ, ꯌꯥꯗ ꯇꯧꯔꯤꯅꯤ ꯚꯥꯏ꯫ ꯂꯤꯟꯊꯣꯏꯅ ꯑꯃꯨꯛ, ꯌꯥꯔꯣꯏ ꯅꯪ, ꯇꯨ, ꯃꯤꯁꯨ ꯌꯧꯔꯛꯑꯦ꯫ ꯌꯥꯏꯁꯅꯥꯅ, ꯉꯁꯤꯗꯤ ꯐꯖꯅ ꯃꯥꯏ ꯃꯤꯠꯁꯦ ꯆꯥꯝꯊꯣꯛꯄꯤꯔꯣ꯫ ꯈ꯭ꯋꯥꯏꯗꯒꯤ ꯐꯖꯒꯗꯕ ꯈꯨꯀꯦꯗꯨ ꯀꯦꯕꯤꯌꯨꯀꯣ꯫ ꯅꯨꯄꯤ ꯑꯣꯏꯕꯤ ꯑꯩꯅ ꯂꯩꯁꯥꯔꯤꯉꯩꯗ ꯀꯦꯖꯕꯗꯤ ꯉꯁꯤꯅ ꯑꯔꯣꯏꯕꯅꯤ꯫ ꯐꯖꯅ ꯀꯦꯕꯤꯌꯨꯀꯣ꯫ ꯂꯤꯟꯊꯣꯏ, ꯉꯝꯃꯔꯣꯏꯗ꯫ ꯑꯩ ꯅꯪ ꯅꯅꯥꯛꯇ ꯂꯩꯕꯁꯦ ꯀꯞꯅꯤꯡꯉꯦ꯫ ꯂꯣꯏꯁꯤꯜꯂꯝꯃꯣ, ꯑꯩ ꯃꯊꯛꯇ ꯑꯝꯇ ꯀꯥꯔꯨꯈꯤꯒꯦ꯫ ꯁꯦꯠꯂꯤꯕ ꯐꯤꯖꯣꯜ, ꯄꯨꯜꯂꯤꯕ ꯍꯤꯌꯔ ꯁ꯭ꯇꯥꯏꯜ, ꯀꯨꯆꯨ ꯉꯧꯕꯅꯤꯅ ꯌꯥꯝ ꯃꯦꯆꯤꯡ ꯑꯣꯏꯈ꯭ꯔꯦ꯫ ꯅꯤꯡꯊꯤꯅ ꯀꯦꯔꯕꯅꯤꯅ ꯍꯦꯟꯅꯁꯨ ꯃꯉꯥꯜ ꯂꯩꯕ ꯃꯒꯨꯟ ꯍꯥꯞꯄꯗꯣ ꯑꯣꯏꯔꯦ꯫ ꯉꯁꯤꯗꯤ ꯌꯥꯏꯁꯅꯥꯁꯦ ꯌꯥꯝ ꯐꯖꯩ꯫ ꯌꯦꯡꯉꯤꯈꯩ ꯄꯦꯟꯕ ꯅꯥꯏꯗꯕ ꯍꯥꯏꯕꯗꯣ ꯑꯣꯏꯔꯦ꯫ ꯉꯥꯏꯍꯥꯛ ꯂꯩꯕꯒ ꯅꯨꯄꯥ ꯃꯌꯨꯝꯒꯤ ꯃꯤꯁꯨ ꯃꯊꯪ ꯃꯊꯪ ꯂꯥꯛꯅꯔꯛꯏ꯫ ꯑꯃꯅ ꯑꯃꯨꯛ ꯀꯧ, ꯑꯃꯅ ꯑꯃꯨꯛ ꯀꯧ ꯇꯧꯕꯗ ꯐꯝꯕꯒ ꯁꯪꯗꯦ ꯌꯥꯏꯁꯅꯥ꯫ ꯇꯦꯜꯍꯩꯕꯒꯤ ꯃꯟꯗꯣꯝꯆꯥꯒꯤ ꯃꯆꯥꯅꯨꯄꯤꯁꯤꯡ ꯑꯣꯏꯔ ꯃꯥꯜꯂꯦ꯫ ꯃꯅꯝꯃ ꯑꯣꯏꯗꯣꯔꯤꯕꯤ ꯌꯥꯏꯁꯅꯥꯒ ꯑꯃꯨꯛꯇꯪ ꯎꯅꯖꯒꯦ, ꯉꯥꯛꯇꯪ ꯋꯥꯔꯤ ꯁꯥꯟꯅꯖꯒꯦꯅ ꯆꯪꯉꯛꯏ꯫ ꯌꯥꯏꯁꯅꯥ, ꯆꯥꯒ ꯊꯛꯑꯕꯣ ꯅꯣꯏꯕꯣ? ꯀꯩ ꯀꯩ ꯆꯥꯈꯨꯋꯣ? ꯏꯃꯥ! ꯏꯃꯥꯎ! ꯏꯆꯟ꯫ ꯌꯥꯔꯅꯤ ꯆꯦꯆꯦ꯫ ꯑꯗꯣ ꯗꯥ ꯇꯦꯜꯍꯩꯕꯅ ꯆꯦꯆꯦꯒ ꯐꯣꯇꯣ ꯅꯝꯃꯤꯟꯅꯔ ꯊꯥꯔꯛꯑꯣꯅ ꯐꯣꯟ ꯇꯧꯔꯛꯏꯅꯦ ꯍꯧꯖꯤꯛ꯫ ꯌꯥꯏꯁꯅꯥ, ꯇꯟꯖꯥꯁꯤꯗ꯫ ꯏꯆꯟꯅ ꯑꯃꯨꯛ, ꯈꯪꯗꯦ ꯀꯌꯥꯝ ꯎꯅꯤꯡꯉꯕꯅꯣ, ꯉꯥꯏ ꯉꯝꯗ꯭ꯔꯖꯥꯠꯂꯥ? ꯏꯆꯟ ꯃꯥꯒꯤ ꯄꯔꯁꯇꯒꯤ ꯐꯣꯟꯗꯨ ꯂꯧꯊꯣꯔꯛꯑꯒ ꯁꯦꯜꯐꯤ ꯇꯧꯏ꯫ ꯌꯥꯏꯁꯅꯥ ꯅꯣꯛꯃꯤ ꯅꯣꯛꯃꯤ ꯀꯦꯃꯦꯔꯥꯗꯨꯗ ꯌꯦꯡꯉꯤ꯫ ꯌꯥꯏꯁꯅꯥ, ꯑꯩꯅꯅꯦ, ꯅꯣꯏ ꯗꯗꯥꯗꯣ ꯃꯥꯒꯤꯁꯨ ꯊꯥꯔꯛꯑꯣ ꯍꯥꯏꯌꯦꯅ ꯍꯥꯏꯌꯣ꯫ ꯑꯩ ꯊꯕꯛ ꯈꯨꯌꯥꯝꯁꯤꯗ ꯐꯣꯟ ꯄꯥꯏꯕꯒ ꯁꯪꯗ꯭ꯔꯦ꯫" ꯏꯆꯟꯅ ꯑꯃꯨꯛ, "ꯍꯣꯔꯦꯟ ꯌꯨꯝ ꯌꯧꯔꯒ ꯍꯥꯏꯔꯒꯦ ꯆꯦ꯫" ꯌꯥꯏꯁꯅꯥꯅ, "ꯎꯝ, ꯁꯣꯏꯗꯕꯤ꯫" ꯏꯆꯟꯅ, "ꯏꯆꯦ, ꯅꯪꯁꯦ ꯌꯥꯝ ꯆꯝꯃꯦ꯫ ꯁꯤꯗ ꯑꯣꯏꯔꯖꯥꯠꯅꯤ ꯗꯗꯥꯅ ꯄꯨꯗ꯭ꯔꯨꯞ ꯄꯨꯗ꯭ꯔꯨꯞ ꯇꯨꯔꯤꯁꯦ꯫" ꯌꯥꯏꯁꯅꯥ, "ꯃꯥꯅ ꯇꯨꯕ ꯅꯠꯇꯦ, ꯑꯩꯅ ꯇꯨꯁꯤꯜꯂꯤꯅꯦ꯫" "ꯑꯌꯥ, ꯆꯦ, ꯆꯦ ꯁꯤꯗꯤꯕ꯫" ꯅꯨꯄꯥ ꯃꯌꯨꯝꯒꯤ ꯃꯤꯁꯤꯡꯁꯨ ꯍꯟꯒꯦ ꯍꯥꯏꯅꯔꯛꯑꯅꯤ ꯉꯥꯏꯍꯥꯛ ꯂꯩꯔꯗꯤ꯫ ꯀꯦꯛ ꯑꯁꯤꯁꯤꯅꯕꯨ ꯈꯥꯡꯉꯝꯗꯦ, ꯍꯟꯖꯤꯟ ꯍꯟꯖꯤꯟ ꯂꯤꯟꯊꯣꯏꯅ ꯍꯥꯏꯕꯗ꯫ ꯗꯦꯀꯣꯔꯦꯁꯟꯅ ꯐꯖꯅꯒ ꯁꯦꯝꯕꯅꯦ, ꯌꯥꯏꯁꯅꯥꯅꯒ ꯐꯖꯕꯅꯦ, ꯌꯦꯡꯉꯤꯈꯩ ꯄꯦꯟꯕ ꯅꯥꯏꯗ꯭ꯔꯦ꯫ ꯌꯨꯝ ꯃꯥꯡꯒꯣꯜꯒꯤ ꯅꯥꯀꯟꯗ ꯀꯦꯛ ꯀꯛꯅꯕꯅꯦꯅ ꯌꯥꯝ ꯐꯖꯅ ꯐꯤꯖꯪ ꯈꯜꯂꯒ ꯁꯦꯝꯃꯤ꯫ ꯃꯥꯒꯤ ꯍꯩꯖꯤꯡꯄꯣꯠꯀꯤ ꯀꯦꯛꯇꯨ ꯎꯕꯗ ꯌꯥꯏꯁꯅꯥ ꯁꯥꯎꯒꯠꯂꯦ꯫ "ꯀꯦꯛꯁꯤꯗꯤ ꯑꯩꯁꯦ ꯊꯋꯥꯏ ꯌꯥꯝ ꯆꯥꯛꯇꯣꯔꯤꯕꯣ? ꯃꯣꯏ ꯊꯕꯛ ꯌꯥꯝ ꯆꯤꯜꯂꯕꯣꯕ? ꯀꯦꯝꯇ ꯐꯥꯎ ꯊꯥꯔꯛꯇ꯭ꯔꯤꯁꯤꯅ ꯀꯩꯒꯤꯅꯣꯕ? ꯁꯤꯗꯅꯦ ꯑꯩꯅꯅꯦ ꯏ ꯀꯥꯔꯤꯁꯦ꯫" ꯂꯤꯟꯊꯣꯏ, "ꯊꯕꯛ ꯃꯔꯥꯡ ꯃꯔꯥꯡ ꯇꯧꯕꯗ ꯅꯪꯗꯕ ꯑꯣꯏꯔꯝꯒꯅꯤ ꯌꯥꯔꯦꯕ꯫" "ꯇꯜꯂꯤꯗ, ꯁꯤꯗꯤ ꯊꯋꯥꯏ ꯌꯥꯝ ꯅꯨꯡꯉꯥꯏꯇꯦ꯫ ꯋꯥꯁꯛꯄ ꯌꯥꯅꯕꯅꯦꯅ ꯕꯖꯥꯔꯗꯒꯤ ꯅꯪꯅꯕ ꯂꯩꯔꯒ ꯄꯤꯔꯛꯄ ꯑꯣꯏꯔꯝꯅꯤꯌꯦ꯫" ꯇꯣꯝꯕꯤ, "ꯌꯥꯔꯦ ꯏꯆꯟ, ꯃꯤ ꯇꯥꯔꯒ ꯃꯤꯅ ꯋꯥꯔꯤ ꯑꯃ ꯑꯣꯏꯅ ꯁꯥꯟꯅꯔꯅꯤ꯫ ꯃꯤꯡ ꯊꯥꯔꯁꯨ ꯊꯥꯗ꯭ꯔꯁꯨ ꯑꯝꯍꯥꯅꯤ꯫ ꯑꯩꯈꯣꯏ ꯃꯇꯝꯗꯗꯤ ꯁꯤꯒꯨꯝꯕꯒ ꯑꯝꯇ ꯇꯧꯖꯔꯛꯇꯦ꯫" ꯌꯥꯏꯁꯅꯥꯅ, "ꯑꯗꯨꯏꯁꯨ꯫" ꯂꯤꯟꯊꯣꯏꯅ ꯑꯃꯨꯛ, "ꯌꯥꯏ, ꯀꯛꯑꯁꯤꯗ꯫" ꯌꯥꯏꯁꯅꯥ, "ꯑꯩ ꯐꯣꯟꯗꯣ ꯑꯩ ꯀꯥꯗ ꯊꯅꯝꯃꯦ꯫ ꯅꯪꯒꯤ ꯐꯣꯟꯗꯣ ꯑꯝꯇ ꯄꯤꯌꯨ, ꯃꯉꯣꯟꯗ ꯇꯧꯒꯦ꯫" ꯂꯤꯟꯊꯣꯏ, "ꯁꯦ ꯁꯦ, ꯑꯗꯣ ꯈꯟꯅꯔꯛꯀꯅꯨꯀꯣ ꯃꯤ ꯃꯥꯡꯁꯤꯗ꯫" ꯍꯟꯖꯤꯟ ꯍꯟꯖꯤꯟ ꯃꯔꯤꯔꯛ ꯃꯉꯥꯔꯛ ꯁꯨꯔꯦ, ꯁꯨꯡꯄꯥꯏ ꯄꯥꯏꯔꯛꯇꯦ ꯇꯦꯜꯍꯩꯕ꯫ ꯇꯔꯨꯔꯛ ꯁꯨꯕꯗꯗꯤ ꯄꯥꯏꯈꯠꯂꯛꯏ꯫ ꯁꯣꯔꯁꯨ ꯊꯕꯦꯠ ꯊꯕꯦꯠ ꯍꯣꯜꯂꯤ꯫ ꯇꯦꯜꯍꯩꯕ, "ꯍꯜꯂꯣ, ꯂꯤꯟꯊꯣꯏ꯫" ꯌꯥꯏꯁꯅꯥꯅ, "ꯑꯩꯅꯦ, ꯑꯩ ꯊꯝꯃꯒꯦ ꯑꯩ꯫" ꯇꯦꯜꯍꯩꯕ, "ꯍꯩꯃꯥ, ꯀꯩꯗꯧꯔꯒꯦ? ꯍꯦꯛ ꯄꯥꯏꯈꯠꯂꯛꯄꯒ ꯀꯣꯛꯇ ꯅꯦꯠꯊꯔꯤꯁꯤꯕꯣ?" "ꯀꯩꯁꯨ ꯅꯠꯇꯦ꯫" "ꯌꯥꯏ, ꯀꯩꯗꯧꯔꯒꯦ ꯍꯥꯏꯕꯅꯤ?" "ꯀꯦꯛꯁꯦ ꯋꯥꯁꯛꯄ ꯌꯥꯅꯕ ꯄꯤꯔꯛꯄꯒ ꯆꯞ ꯃꯥꯟꯅꯩ꯫ ꯀꯩꯝꯐꯥꯎ ꯊꯥꯔꯛꯇ꯭ꯔꯤꯁꯤꯕꯨ ꯀꯩꯒꯤꯅꯣ? ꯌꯥꯝ ꯊꯧꯁꯥꯗꯦ꯫ ꯁꯤꯗꯤ ꯊꯋꯥꯏ ꯌꯥꯝ ꯅꯨꯡꯉꯥꯏꯇꯦ꯫ ꯑꯩꯅ ꯀꯦꯛ ꯇꯧꯁꯦ, ꯀꯦꯛ ꯇꯧꯁꯦ ꯍꯥꯏꯕꯩ ꯕꯖꯥꯔꯗꯩ ꯉꯁꯤ ꯅꯪꯅꯕ ꯂꯩꯔꯨꯏꯔꯣ?" ꯇꯦꯜꯍꯩꯕ, "ꯑꯩꯗꯤ ꯀꯦꯛ ꯇꯧꯕꯁꯦ ꯀꯌꯥ ꯄꯥꯝꯗꯕꯅꯤ꯫ ꯃꯤꯒꯤ ꯆꯠꯅꯕꯤꯅꯤ꯫ ꯆꯠꯅꯕꯤ ꯍꯥꯏꯁꯦ ꯃꯌꯥꯝꯅ ꯁꯦꯝꯕꯅꯤ꯫ ꯃꯌꯥꯝꯅ ꯁꯦꯝꯗꯣꯛꯑꯁꯨ ꯀꯩꯁꯨ ꯀꯥꯏꯗꯦ꯫ ꯃꯌꯥꯝꯗꯨꯒꯤ ꯃꯅꯨꯡꯗ ꯅꯪ ꯑꯩꯁꯨ ꯑꯃꯅꯤ꯫" ꯌꯥꯏꯁꯅꯥꯅ, "ꯍꯣꯏ, ꯍꯣꯏ, ꯑꯗꯨꯅꯕꯨ ꯉꯁꯤ ꯅꯪꯅꯕ ꯀꯥꯏꯗꯩ ꯆꯦꯜꯂꯒ ꯂꯩꯔꯨꯏꯅꯣ?" ꯇꯦꯜꯍꯩꯕ ꯅꯣꯛꯂꯛꯏ꯫ "ꯅꯪꯒꯤ ꯅꯤꯡꯉꯥꯏ, ꯅꯪꯒꯤ ꯃꯔꯩꯁꯤꯗꯅꯤ꯫ ꯑꯩꯅ ꯅꯪꯁꯦ ꯑꯩꯒꯤ ꯅꯨꯄꯤꯒ ꯅꯠꯇ꯭ꯔꯦ, ꯑꯩꯒꯤ ꯌꯥꯝ ꯉꯟꯅ ꯐꯪꯖꯕ ꯏꯆꯥꯅꯨꯄꯤ ꯆꯥꯎꯄꯣꯛꯅꯦ ꯍꯥꯏꯁꯦ꯫ ꯀꯦꯛ ꯇꯧꯗ ꯌꯥꯗꯦ ꯍꯥꯏꯕ ꯂꯩꯇꯦꯅ, ꯇꯧꯗ꯭ꯔꯁꯨ ꯌꯥꯏ꯫ ꯅꯪꯅ ꯀꯦꯛ ꯇꯧꯁꯤꯀꯣꯅ ꯍꯥꯏꯃꯟꯕꯗꯨꯗ ꯑꯩꯅ ꯄꯤꯈꯤꯕꯅꯤ꯫ ꯅꯪꯅ ꯄꯥꯝꯃꯦ ꯍꯥꯏꯕ ꯗꯤꯖꯥꯏꯟꯗꯨꯅꯤ꯫ ꯑꯗꯨꯒ ꯑꯩꯅ ꯑꯗꯨꯒꯤ ꯗꯤꯖꯥꯏꯟꯗꯨꯗ ꯁꯦꯝꯕꯤꯌꯨꯀꯣꯅ ꯑꯣꯔꯗꯔ ꯇꯧꯈꯤꯕꯁꯨ ꯀꯨꯏꯔꯦ꯫ ꯍꯟꯖꯤꯟ ꯍꯟꯖꯤꯟꯁꯨ ꯔꯤꯃꯥꯏꯟ ꯇꯧꯏ, ꯃꯣꯏꯅ ꯀꯥꯎꯗꯅꯕꯅ꯫ ꯃꯣꯏꯅꯁꯨ ꯋꯥꯔꯗꯤꯡ ꯀꯃꯥꯏꯅ ꯊꯥꯔꯛꯎꯒꯦꯅ ꯍꯪꯉꯛꯏꯕꯅꯤ꯫ ꯑꯩꯅ ꯊꯥꯍꯟꯗꯕꯅꯤ꯫ ꯅꯪꯁꯦ ꯑꯩꯅ ꯌꯥꯝ ꯅꯨꯡꯁꯤꯖꯕ ꯑꯩꯒꯤ ꯑꯁꯦꯡꯕ ꯏꯔꯜꯅꯤ꯫ ꯑꯁꯨꯛ ꯌꯥꯝꯅ ꯅꯨꯡꯁꯤꯖꯕ ꯅꯪꯒ ꯄꯨꯟꯁꯤꯒꯤ ꯑꯣꯏꯅ ꯍꯤꯡꯃꯤꯟꯅꯔꯅꯤꯅ ꯁꯦꯝꯒꯗꯕ ꯂꯤꯄꯨꯟꯁꯤꯗ ꯀꯦꯛꯇ ꯀꯩꯗꯧꯕꯒꯤ ꯅꯪ ꯑꯩꯒꯤ ꯃꯤꯡ ꯊꯥꯗꯣꯏꯅꯣ? ꯏꯕꯥꯅꯤꯒꯤ ꯃꯤꯡꯗ ꯀꯩꯗꯧꯕꯒꯤ ꯊꯥꯡꯅ ꯀꯛꯇꯣꯏꯅꯣ? ꯊꯥꯡꯅ ꯀꯛꯑꯒ ꯀꯩꯗꯧꯕꯒꯤ ꯆꯥꯗꯣꯏꯅꯣ? ꯏꯕꯥꯅꯤꯒꯤ ꯃꯤꯡꯗ ꯊꯥꯡꯅ ꯀꯛꯄꯁꯦ ꯑꯩꯗꯤ ꯄꯥꯝꯗꯦ ꯌꯥꯏ꯫" ꯇꯨꯃꯤꯟꯅ ꯂꯩꯈꯤ ꯌꯥꯏꯁꯅꯥꯁꯨ꯫ "ꯑꯁ, ꯃꯥꯅ ꯑꯗꯨꯝ ꯉꯝꯃꯦꯕꯁꯦ꯫" ꯇꯦꯜꯍꯩꯕ, "ꯁꯥꯎꯕ ꯐꯔꯕꯣ?" "ꯁꯥꯎꯒꯦ ꯇꯧꯔꯝꯕꯅꯦ ꯏꯕꯨꯡꯉꯣ, ꯊꯨꯅ ꯍꯦꯛꯇ ꯐꯒꯦ ꯍꯥꯏꯕ꯫" ꯅꯥꯀꯟꯗꯒꯤ ꯂꯤꯟꯊꯣꯏ ꯅꯣꯛꯁꯤꯜꯂꯛꯏ꯫ "ꯍꯧꯖꯤꯛꯇ ꯁꯥꯎꯔꯝꯕ ꯅꯨꯄꯤ ꯑꯃ ꯐꯗꯤꯒꯣꯝꯗꯧꯅ ꯄꯠꯊꯈ꯭ꯔꯦ꯫" ꯌꯥꯏꯁꯅꯥ ꯅꯣꯛꯑꯒ ꯂꯤꯟꯊꯣꯏꯗ ꯃꯃꯥꯏ ꯑꯣꯟꯁꯤꯜꯂꯛꯏ꯫ "ꯅꯣꯏꯒꯤ ꯂꯨꯍꯣꯡꯕꯒꯤ ꯍꯩꯖꯤꯡꯄꯣꯠꯀꯤ ꯀꯦꯛꯇ ꯅꯃꯤꯡ ꯅꯃꯤꯡꯁꯤꯡꯗꯣ ꯊꯥꯔꯛꯀꯅꯨ꯫ ꯑꯩꯒꯤꯗꯤ ꯑꯩꯈꯣꯏ ꯅꯨꯄꯥꯅ ꯃꯤꯡ ꯊꯥꯗꯅ ꯄꯤꯔꯦ꯫ ꯁꯤꯅ ꯈ꯭ꯋꯥꯏꯗꯒꯤ ꯃꯤꯅꯤꯡꯐꯨꯜ ꯑꯣꯏꯔꯝꯃꯤ꯫" ꯌꯥꯏꯁꯅꯥꯅ ꯉꯥꯡꯁꯛꯏꯕꯁꯤꯡꯗꯨ ꯐꯣꯟꯗꯒꯤ ꯇꯥꯔꯒ ꯇꯦꯜꯍꯩꯕ ꯅꯣꯛꯏ꯫ "ꯌꯥꯏ, ꯅꯪꯁꯤꯗꯤꯕ, ꯅꯨꯡꯁꯤꯕꯅ ꯅꯤꯡꯉꯥꯏꯅ ꯀꯜꯂꯤꯕ ꯅꯪꯒꯤ ꯌꯥꯔꯣꯏ ꯌꯥꯔꯣꯏ, ꯇꯜꯂꯤ ꯇꯜꯂꯤ ꯍꯥꯏꯕ ꯃꯔꯩꯁꯤꯗꯅꯤ ꯑꯩꯅ ꯉꯥꯎꯔꯤꯁꯦ꯫" ꯍꯩꯖꯤꯡꯄꯣꯠ ꯅꯨꯃꯤꯠꯀꯤ ꯅꯨꯃꯤꯗꯥꯡꯅꯤ꯫ ꯂꯩꯀꯥꯏꯒꯤ ꯑꯍꯜ ꯂꯃꯟ, ꯁꯥꯒꯩ ꯅꯥꯇꯩ, ꯃꯔꯤ ꯃꯇꯥ, ꯃꯔꯨꯞ ꯃꯄꯥꯡ, ꯃꯃꯥꯒ ꯃꯄꯥꯒꯒꯤ ꯈꯪꯅ ꯆꯥꯟꯅꯕꯁꯤꯡꯁꯨ ꯃꯊꯪ ꯃꯊꯪ ꯂꯥꯛꯅꯩ꯫ ꯅꯨꯡꯉꯥꯏꯅ ꯄꯥꯜꯂꯨꯀꯣ ꯌꯥꯏꯁꯅꯥ, ꯅꯥꯗ ꯌꯦꯛꯇꯕ ꯑꯣꯏꯌꯨ꯫ ꯌꯥꯝꯗꯤ ꯇꯧꯅꯤꯡꯕꯅꯤ, ꯑꯗꯣ ꯉꯝꯗ꯭ꯔꯦ꯫ 4000 ꯈꯛꯇꯪꯅꯤ, ꯑꯋꯥꯠ ꯑꯄꯥꯕꯨꯗꯤ ꯂꯩꯔꯝꯃꯔꯣꯏ꯫ ꯏꯆꯥꯒꯤ ꯀꯩꯀꯩ ꯂꯩꯕꯗ ꯍꯥꯞꯄꯨꯀꯣ꯫ ꯌꯥꯏꯁꯅꯥ, ꯑꯌꯥ, ꯌꯥꯝꯃꯜꯂꯦꯅꯦꯅꯦ, ꯄꯤꯗ꯭ꯔꯁꯨ ꯌꯥꯔꯕꯁꯤꯕꯨ꯫ ꯌꯥꯗꯦ, ꯌꯥꯗꯦ, ꯂꯧꯁꯤꯜꯂꯣ꯫ ꯀꯩ ꯂꯩꯀꯥꯏꯗꯅꯦꯕ ꯅꯪꯅ ꯍꯣꯡꯗꯣꯏꯁꯤꯅ? ꯀꯩꯁꯥꯝꯄꯥꯠ ꯀꯥꯏꯋꯥꯏꯗꯅꯣ? ꯌꯥꯏꯁꯅꯥ, ꯂꯩꯃꯖꯝ ꯂꯩꯀꯥꯏꯅꯤꯅꯦꯅꯦ꯫ ꯏꯆꯥꯗꯤ ꯐꯕꯅꯤꯅ ꯅꯨꯄꯥꯁꯨ ꯑꯐꯕ ꯊꯣꯛꯏ꯫ ꯅꯨꯡꯉꯥꯏ ꯌꯥꯏꯐꯅ ꯄꯥꯜꯂꯨꯀꯣ꯫ ꯌꯥꯏꯁꯅꯥ ꯅꯣꯛꯐꯦꯠ ꯇꯧꯅ ꯈꯨꯝꯂꯩ꯫ ꯂꯨꯍꯣꯡꯕ ꯍꯌꯦꯡꯇ ꯉꯥꯏꯔꯕꯒꯤꯔ ꯈꯪꯗꯦ, ꯃꯄꯨꯛꯅꯤꯡ ꯅꯨꯡꯁꯤꯕꯒ ꯃꯌꯨꯝ ꯊꯥꯗꯣꯛꯑꯝꯗꯥꯏꯒꯤ ꯅꯨꯡꯉꯥꯏꯇꯕꯒ ꯅꯨꯡꯁꯤꯕꯒꯤ ꯃꯅꯥꯛꯇ ꯄꯨꯟꯁꯤ ꯆꯨꯞꯄ ꯍꯤꯡꯉꯨꯔꯅꯤꯅ ꯈꯜꯂꯨꯕꯒꯤ ꯅꯨꯡꯉꯥꯏꯕꯒ ꯏꯀꯥꯏ ꯅꯨꯡꯁꯤ ꯌꯥꯅꯩ꯫ ꯃꯃꯥꯒ ꯃꯄꯥꯒꯅ ꯀꯣꯏꯆꯦꯟ ꯆꯦꯟꯖꯕ, ꯃꯕꯨꯡꯅ ꯋꯥꯖꯕꯗꯨ ꯎꯔꯒ ꯂꯦꯞꯄꯒ ꯌꯦꯡꯗꯨꯅ ꯂꯩ꯫ ꯃꯄꯤꯁꯨ ꯁꯨꯝ ꯁꯨꯝ ꯁꯤꯟꯊꯔꯛꯏ꯫ ꯂꯤꯟꯊꯣꯏ, ꯀꯩꯗꯧꯔꯒꯦ ꯌꯥꯏ? ꯌꯥꯏꯁꯅꯥ, ꯄꯨꯛꯅꯤꯡ ꯌꯥꯝ ꯅꯨꯡꯁꯤꯌꯦ꯫ ꯉꯁꯤꯒ ꯍꯌꯦꯡꯒꯅ ꯂꯣꯏꯔꯦꯀꯣ ꯑꯩꯅ ꯌꯨꯝꯁꯤꯗ ꯂꯩꯖꯕ ꯍꯟꯗꯛ ꯃꯄꯣꯛꯀꯤꯗꯤ꯫ ꯍꯥꯟꯅꯗꯤ ꯃꯥꯒꯤ ꯃꯅꯥꯛꯇ ꯂꯩꯅꯤꯡꯉꯤ, ꯌꯨꯝꯁꯤꯗ ꯂꯩꯖꯅꯤꯡꯗ꯭ꯔꯦꯅ ꯀꯌꯥꯔꯛꯅꯣ ꯑꯩꯅ ꯍꯟꯖꯤꯟ ꯍꯟꯖꯤꯟ ꯍꯥꯏꯈꯤꯕꯗꯣ꯫ ꯊꯥꯗꯣꯛꯂꯝꯗꯥꯏ ꯃꯤꯀꯨꯞꯁꯤꯗꯗꯤ ꯄꯨꯛꯅꯤꯡ ꯌꯥꯝ ꯅꯨꯡꯁꯤ꯫ ꯍꯟꯆꯤꯠꯇꯒꯤ ꯑꯩꯒꯤ ꯑꯅꯧꯕ ꯄꯨꯟꯁꯤ ꯑꯃ ꯍꯧꯈ꯭ꯔꯅꯤ꯫ ꯌꯨꯝꯁꯤꯗꯒꯤꯗꯤ ꯑꯩꯁꯦ ꯂꯥꯞꯈ꯭ꯔꯅꯤ꯫ ꯑꯩꯅ ꯌꯨꯝ ꯄꯥꯜꯂꯕ ꯃꯇꯨꯡ ꯏꯃꯥ ꯏꯄꯥꯒꯤ ꯃꯅꯥꯛꯇ ꯂꯥꯛꯄꯗꯤ ꯏꯄꯥꯝ ꯂꯝꯗꯝ ꯍꯥꯏꯔꯅꯤꯀꯣ꯫ ꯑꯩꯅ ꯑꯉꯥꯡ ꯑꯣꯏꯔꯤꯉꯩꯗ ꯆꯦꯟ ꯆꯣꯡꯗꯅ ꯁꯥꯟꯅꯖꯔꯛꯄ, ꯏꯃꯥ ꯏꯄꯥꯒꯤ ꯃꯅꯥꯛꯇ ꯀꯦꯖꯕ, ꯅꯨꯡꯁꯤꯕ, ꯀꯥꯎꯕ ꯉꯝꯃꯔꯣꯏꯗꯕ ꯑꯩꯒꯤ ꯄꯨꯟꯁꯤꯒꯤ ꯊꯧꯗꯣꯛꯁꯤꯡꯗꯤ ꯌꯨꯝꯁꯤꯗ ꯑꯗꯨꯝ ꯂꯩꯍꯧꯔꯅꯤ꯫ ꯂꯤꯟꯊꯣꯏ, ꯄꯨꯟꯁꯤꯁꯦ ꯁꯤ ꯉꯥꯛꯇꯅꯤ꯫ ꯅꯨꯄꯤ ꯑꯣꯏꯕꯤ, ꯅꯤꯉꯣꯜ ꯑꯣꯏꯕꯤ ꯑꯩꯈꯣꯏꯒꯤ ꯃꯄꯣꯛꯇꯤ ꯏꯄꯥꯝ ꯂꯝꯗꯝꯗ ꯄꯨꯟꯁꯤ ꯂꯣꯝꯕ ꯌꯥꯗꯦ꯫ ꯌꯥꯏꯁꯅꯥꯅ ꯑꯃꯨꯛ, ꯏꯕꯥꯅꯤꯅ ꯕꯦꯡꯒ꯭ꯂꯣꯔꯗ ꯂꯩꯔꯤꯉꯩꯗ ꯇꯨꯃꯤꯟꯅ ꯆꯥꯃꯤꯟꯅꯈꯤꯕ, ꯂꯥꯡꯃꯤꯟꯅꯈꯤꯕꯁꯤꯡꯗꯣ ꯑꯃꯨꯛ ꯍꯜꯂꯛꯑꯔꯣꯏꯀꯣ꯫ ꯅꯨꯡꯁꯤꯔꯦ ꯉꯁꯤꯁꯦ ꯌꯥꯝꯅ, ꯑꯩꯅ ꯆꯠꯂꯝꯗꯥꯏꯁꯦ꯫ ꯂꯤꯟꯊꯣꯏ, ꯀꯞꯀꯅꯨꯕ ꯌꯥꯏ꯫ ꯄꯨꯟꯁꯤ ꯍꯥꯏꯁꯦ ꯁꯤ ꯉꯥꯛꯇꯅꯤ꯫ ꯅꯨꯄꯤ ꯑꯣꯏꯅ, ꯅꯤꯉꯣꯜ ꯑꯣꯏꯅ ꯄꯣꯛꯎꯕ ꯈꯨꯗꯤꯡꯃꯛꯀꯤꯅꯤ꯫" ꯌꯥꯏꯁꯅꯥ, ꯃꯤ ꯂꯥꯛꯄꯒꯤ ꯀꯣꯏꯆꯦꯟ ꯆꯦꯟꯕ, ꯑꯋꯥꯠ ꯑꯄꯥ ꯌꯦꯡꯁꯤꯟꯕꯒꯤ ꯉꯁꯥꯏꯗꯒꯤ ꯐꯝꯕ ꯐꯥꯎ ꯐꯪꯖꯗ꯭ꯔꯕ ꯏꯃꯨꯡꯁꯦ ꯌꯥꯝ ꯅꯨꯡꯁꯤꯔꯛꯑꯦ ꯉꯁꯤꯗꯤ꯫ ꯍꯟꯆꯤꯠꯇꯒꯤꯗꯤ ꯅꯨꯡꯇꯤꯒꯤ ꯎꯖꯔꯝꯕ ꯏꯃꯥ ꯏꯄꯥꯁꯦ ꯃꯔꯛ ꯃꯔꯛ ꯅꯠꯇꯅ ꯎꯕ ꯐꯪꯉꯔꯣꯏꯀꯣ꯫ ꯃꯇꯝ ꯑꯃꯗ ꯁꯤ ꯌꯨꯝꯁꯤꯗꯗꯤ ꯂꯩꯖꯅꯤꯡꯗ꯭ꯔꯦꯅ ꯍꯥꯏꯈꯤꯕ ꯑꯩꯒꯤ ꯌꯨꯝꯁꯦ ꯉꯁꯤꯗꯤ ꯏꯄꯥꯝ ꯂꯝꯗꯝ ꯍꯥꯏꯔꯨꯔꯅꯤ꯫ ꯉꯁꯤꯗꯤ ꯅꯨꯡꯁꯤꯕꯅ ꯊꯜꯂꯕ, ꯀꯥꯎꯕ ꯉꯝꯃꯔꯣꯏꯗꯕ ꯃꯐꯝ ꯑꯃ ꯑꯣꯏꯍꯧꯔꯅꯤ꯫ ꯃꯇꯝꯁꯨ ꯍꯧꯈ꯭ꯔꯦ꯫ ꯉꯁꯤꯗꯤ ꯌꯥꯏꯁꯅꯥꯒ ꯇꯦꯜꯍꯩꯕꯒꯒꯤ ꯂꯨꯍꯣꯡꯕ ꯅꯨꯃꯤꯠꯅꯤ꯫ ꯃꯃꯥ ꯃꯄꯥ, ꯃꯕꯨꯡꯁꯨ ꯌꯥꯝꯅ ꯀꯞꯄꯤ꯫ ꯌꯥꯏꯁꯅꯥ ꯎꯈ꯭ꯔꯒ ꯅꯨꯡꯉꯥꯏꯔꯣꯏ ꯍꯥꯏꯗꯨꯅ ꯇꯨꯃꯤꯟ ꯇꯨꯃꯤꯟ ꯑꯃꯁꯨ ꯑꯃꯁꯨ ꯂꯣꯟꯅ ꯀꯞꯄꯤ꯫ ꯕꯣꯔ ꯂꯥꯛꯑꯅꯤ, ꯂꯣꯏꯁꯤꯟꯕ ꯍꯧꯔꯣ ꯍꯥꯏꯅꯔꯛꯏ꯫ ꯅꯨꯄꯤ ꯁꯥꯕꯤꯗꯨꯅ ꯌꯥꯝ ꯀꯟꯅ ꯀꯦꯕꯤꯔꯤ ꯌꯥꯏꯁꯅꯥꯗꯣ꯫ "ꯅꯪ ꯀꯦꯐꯝꯒ ꯈꯪꯗ꯭ꯔꯦꯗ, ꯁꯨꯝ ꯀꯞꯄꯒ ꯂꯩꯔꯗꯤ ꯌꯥꯔꯔꯣꯏ꯫ ꯃꯤꯠꯁꯦ ꯉꯁꯥꯏꯗꯩ ꯀꯌꯥꯔꯛ ꯁꯨꯔꯦ ꯌꯦꯡꯉꯣ ꯑꯩꯅ ꯁꯪꯉꯤꯁꯦ꯫ ꯋꯥꯇꯔꯄ꯭ꯔꯨꯐꯀ ꯀꯩꯝ ꯀꯥꯟꯅꯗ꯭ꯔꯦ ꯁꯤꯗꯤ, ꯅꯪ ꯁꯨꯝ ꯀꯞ ꯂꯩꯔꯗꯤ꯫" ꯇꯣꯝꯕꯤ, ꯉꯁꯤ ꯏꯆꯥꯒꯤ, ꯑꯩꯒꯤ ꯏꯆꯥ ꯇꯣꯝꯕꯤꯒꯤ ꯑꯅꯧꯕ ꯄꯨꯟꯁꯤ ꯑꯃ ꯍꯧꯕ ꯅꯨꯃꯤꯠꯁꯤꯗ ꯅꯃꯤꯠꯇꯒꯤ ꯄꯤꯔꯥ ꯃꯔꯤꯛ ꯑꯃꯐꯥꯎ ꯇꯥꯒꯅꯨ, ꯇꯧꯍꯩꯗꯦ꯫ ꯌꯥꯏꯁꯅꯥ, ꯏꯃꯥ, ꯑꯩ ꯄꯨꯛꯅꯤꯡ ꯌꯥꯝ ꯅꯨꯡꯁꯤ, ꯄꯥꯁꯨ ꯌꯥꯝ ꯄꯥꯈꯠꯂꯦ, ꯏꯁꯥꯁꯦ ꯀꯩꯅꯣꯝꯃ ꯇꯧꯏ꯫ ꯇꯣꯝꯕꯤ, ꯀꯩꯁꯨ ꯇꯧꯔꯣꯏ, ꯀꯩꯁꯨ ꯇꯧꯔꯣꯏ, ꯁꯣꯔ ꯆꯥꯅꯤꯡ ꯇꯥꯅ ꯍꯣꯟꯊꯧ꯫ ꯃꯃꯥ, ꯏꯁꯤꯡ ꯈꯤꯇ ꯊꯛꯀꯦ꯫ ꯃꯆꯟꯅꯨꯄꯤꯅ ꯏꯁꯤꯡ ꯊꯛꯀꯦ ꯍꯥꯏꯕꯗꯨꯗ ꯃꯕꯨꯡꯅ ꯆꯦꯜꯂꯒ ꯂꯧꯔꯤ꯫ ꯃꯣꯏ ꯂꯩꯔꯗꯤ ꯃꯄꯨꯛꯅꯤꯡ ꯅꯨꯡꯁꯤꯕ ꯍꯦꯜꯂꯅꯤ ꯈꯟꯗꯨꯅ ꯇꯣꯝꯕꯤꯒ ꯃꯆꯥꯅꯨꯄꯥꯒ ꯌꯥꯏꯐꯕꯒ ꯇꯨꯃꯤꯟꯅ ꯊꯣꯛꯈꯤ꯫ ꯉꯥꯏꯍꯥꯛ ꯂꯩꯕꯒ ꯕꯣꯔꯁꯨ ꯂꯥꯛꯂꯦ꯫ ꯃꯌꯥꯝ ꯕꯣꯔ ꯂꯥꯛꯑꯦꯅ ꯀꯣꯏꯔꯥꯡ ꯂꯥꯡꯅꯩ꯫ ꯉꯥꯏꯍꯥꯛ ꯄꯨꯡ ꯑꯃꯃꯨꯛ ꯂꯩꯔꯕ ꯃꯇꯨꯡ ꯃꯥꯝꯇꯣꯞ ꯃꯌꯥꯏꯗ ꯕꯣꯔ ꯁꯦꯟꯅꯕꯗꯨꯅ ꯕꯣꯔꯗꯨ ꯐꯝꯍꯜꯂꯤ꯫ ꯂꯥꯏꯕꯛꯇ ꯄꯥꯛꯅ ꯅꯝꯂꯤꯕ ꯃꯥꯂꯦꯝ ꯂꯩꯁꯥ, ꯑꯉꯥꯡꯕ ꯃꯆꯨꯒꯤ ꯁꯦꯠꯂꯤꯕ ꯐꯤꯒꯦ ꯐꯅꯦꯛ, ꯃꯀꯣꯛꯇ ꯎꯞꯂꯤꯕ ꯀꯖꯦꯡ ꯂꯩ, ꯀꯨꯆꯨꯒ ꯉꯧꯕꯅꯦ, ꯅꯤꯡꯊꯤꯅꯒ ꯀꯦꯕꯒ ꯍꯦꯟꯅ ꯐꯖꯕ ꯍꯥꯏꯕꯗꯨ ꯑꯣꯏꯔꯦ ꯉꯁꯤꯗꯤ ꯌꯥꯏꯁꯅꯥꯁꯦ꯫ ꯇꯤꯜꯂꯤꯕ ꯃꯤꯌꯥꯝꯗꯨꯁꯨ ꯃꯤꯠꯐꯝ ꯑꯃꯠꯇ ꯍꯣꯡꯅꯗꯦ꯫ ꯇꯦꯜꯍꯩꯕꯒ ꯌꯥꯏꯁꯅꯥꯒꯗ ꯑꯃꯗ ꯑꯃꯨꯛ, ꯑꯃꯗ ꯑꯃꯨꯛ ꯌꯦꯡꯗꯨꯅ ꯂꯩꯅꯩ꯫ ꯀꯩꯅꯥ ꯁꯦꯟꯅꯕꯤ ꯅꯨꯄꯤꯗꯨꯅ ꯇꯧ ꯍꯥꯏꯕꯗꯨꯃꯛ ꯃꯇꯨꯡ ꯏꯟꯗꯨꯅ ꯆꯞ ꯃꯥꯟꯅꯅ ꯇꯧꯔꯤ ꯌꯥꯏꯁꯅꯥ꯫ ꯄꯥꯈꯠꯄꯅ ꯃꯁꯥꯗꯨ ꯏꯊꯛ ꯊꯛꯀꯠꯂꯦ꯫ ꯃꯁꯥꯅ ꯇꯧꯔꯤꯁꯦ ꯀꯔꯤꯅꯣ ꯍꯥꯏꯕꯐꯥꯎ ꯈꯪꯖꯗꯦ꯫ ꯉꯥꯏꯍꯥꯛ ꯂꯩꯔꯒ ꯇꯦꯜꯍꯩꯕꯒꯤ ꯅꯥꯀꯟꯗ ꯃꯥꯕꯨ ꯐꯝꯃꯣꯅ ꯍꯥꯏꯔꯛꯏ꯫ ꯑꯗꯨꯒ ꯃꯥꯅ ꯉꯁꯥꯏ ꯑꯌꯨꯛꯇ ꯂꯦꯡꯈꯤꯕ ꯀꯨꯟꯗꯣ ꯄꯔꯦꯡꯗꯣ ꯄꯤꯔꯛꯂꯒ ꯍꯨꯛꯂꯣꯅ ꯍꯥꯏꯔꯛꯏ꯫ ꯀꯩ ꯋꯥꯈꯜꯗꯒꯤꯅꯣ ꯈꯪꯗꯦ, ꯍꯔꯥꯎ ꯍꯔꯥꯎ ꯅꯣꯛꯇꯨꯅ ꯀꯨꯟꯗꯣ ꯄꯔꯦꯡꯗꯣ ꯇꯦꯜꯍꯩꯕꯒꯤ ꯉꯛꯁꯝꯗ ꯍꯨꯛꯏ꯫ ꯌꯥꯏꯁꯅꯥꯒꯤ ꯃꯑꯣꯡꯗꯨꯗ ꯇꯦꯜꯍꯩꯕ ꯅꯣꯛꯃꯤ ꯅꯣꯛꯃꯤ ꯇꯧꯗꯨꯅ ꯂꯩꯈ꯭ꯔꯦ꯫ ꯕꯣꯔ ꯁꯦꯟꯅꯕ ꯅꯨꯄꯥꯗꯨꯅ ꯇꯦꯜꯍꯩꯕꯒꯤ ꯉꯛꯁꯝꯗꯒꯤ ꯀꯨꯟꯗꯣꯗꯨ ꯂꯧꯊꯣꯛꯂꯒ ꯌꯥꯏꯁꯅꯥꯗ ꯍꯨꯛꯈꯣꯅ ꯍꯥꯏꯔꯛꯏ꯫ ꯅꯣꯛꯐꯦꯠ ꯇꯧꯅ ꯇꯦꯜꯍꯩꯕ ꯀꯖꯦꯡ ꯂꯩꯗꯒ ꯄꯜꯍꯟꯗꯅ ꯌꯥꯝ ꯐꯖꯅ ꯍꯨꯛꯄꯤ꯫ ꯀꯨꯟꯗꯣꯗꯨ ꯐꯖꯅ ꯌꯥꯏꯁꯅꯥꯒꯤ ꯉꯛꯁꯝꯗ ꯇꯥꯗ꯭ꯔꯦꯅ ꯑꯃꯨꯛ ꯁꯦꯝꯕꯤꯔꯤ꯫ ꯃꯌꯥꯝꯗꯤ ꯃꯕꯥꯅꯤꯒꯤ ꯃꯇꯧꯗꯨ ꯎꯔꯒ ꯋꯥ ꯋꯥ ꯅꯣꯛꯏ꯫ ꯊꯝꯕꯥꯜ: "ꯍꯩꯃꯥ, ꯑꯩꯒꯤ ꯏꯆꯥꯅꯨꯄꯥꯁꯦ ꯀꯃꯥꯏꯅ ꯇꯧꯅꯤ?" ꯆꯥꯎꯕꯤꯅ: "ꯏꯆꯦꯃ, ꯑꯩꯈꯣꯏ ꯏꯕꯨꯡꯉꯣꯅ ꯏꯃꯧ ꯅꯨꯄꯤꯁꯦ ꯌꯥꯝ ꯄꯥꯝꯖꯩ, ꯅꯨꯡꯁꯤꯖꯩ꯫ ꯀꯨꯟꯗꯣ ꯈꯨꯍꯨꯛꯁꯤꯅ ꯁꯥꯈꯤꯅꯦ꯫" ꯊꯝꯕꯥꯜ: "ꯀꯔꯤꯅꯣꯅꯦ, ꯃꯕꯥꯅꯤꯅ ꯃꯥꯝꯇꯣꯞ ꯃꯌꯥꯏꯁꯤꯗ ꯀꯟꯅ ꯈꯤꯒꯠꯂꯤꯁꯤꯕꯣ?" ꯃꯌꯥꯝ ꯃꯕꯥꯅꯤꯒꯤ ꯃꯇꯧꯗꯨꯗ ꯋꯥ ꯋꯥ ꯅꯣꯛꯏ꯫ ꯀꯨꯟꯗꯣ ꯍꯨꯛꯄ ꯂꯣꯏꯔ ꯃꯇꯨꯡ ꯃꯥꯝꯇꯣꯞ ꯃꯌꯥꯏꯁꯤꯗ ꯍꯔꯥꯎꯕꯣꯏ ꯀꯩꯕꯣꯏ, ꯅꯣꯛꯅꯤꯡꯕꯣꯏ ꯇꯦꯜꯍꯩꯕ ꯌꯥꯏꯁꯅꯥ ꯅꯣꯛꯇꯨꯅ ꯂꯩꯈ꯭ꯔꯦ꯫ ꯃꯌꯥꯝꯁꯨ ꯋꯥ ꯋꯥ ꯅꯣꯛꯏ꯫ ꯇꯣꯝꯕꯤ ꯅꯣꯛꯊꯣꯔꯛꯏ꯫ "ꯀꯩꯅꯣ, ꯑꯩꯒꯤ ꯏꯆꯥꯅꯨꯄꯤꯁꯤꯅ ꯃꯌꯥ ꯑꯁꯨꯛ ꯌꯥꯝ ꯍꯤꯒꯠꯂꯤꯁꯤꯕꯣ? ꯍꯩꯃꯥ, ꯕꯣꯔ ꯀꯩꯅꯥꯁꯤ ꯌꯦꯡꯉꯨꯅꯦ, ꯅꯣꯛꯑꯒ ꯂꯩꯊꯣꯛꯈ꯭ꯔꯦ꯫ ꯌꯥꯝꯕꯨ ꯅꯨꯡꯁꯤꯅꯦ, ꯑꯁꯨꯃꯥꯏꯅ ꯇꯧꯕ ꯑꯃꯨꯛꯐꯥꯎ ꯊꯦꯡꯅꯗ꯭ꯔꯤ꯫" ꯊꯧꯕ: "ꯚꯥꯏ, ꯅꯣꯏ ꯌꯥꯏꯁꯅꯥꯁꯦ ꯌꯥꯝ ꯅꯨꯡꯁꯤꯌꯦ꯫ ꯅꯣꯛꯃꯤ ꯅꯣꯛꯃꯤꯒ ꯇꯧꯔꯒ ꯀꯨꯟꯗꯣꯒ ꯍꯨꯛꯏ꯫ ꯑꯃꯁꯤꯁꯨ ꯅꯣꯛꯑꯒ ꯀꯨꯟꯗꯣꯒꯁꯦ ꯐꯖꯅ ꯁꯦꯝꯕꯤꯌꯦ꯫" ꯌꯥꯏꯐꯕ ꯅꯣꯛꯂꯛꯏ꯫ "ꯑꯁ, ꯑꯩ ꯏꯀꯥꯏꯕꯅ ꯁꯤꯔꯦ ꯚꯥꯏ꯫ ꯑꯩꯈꯣꯏ ꯏꯆꯟꯁꯦ ꯐꯨꯔꯨꯁꯤꯔ ꯁꯤꯕꯣ?" ꯊꯧꯕꯅ ꯑꯃꯨꯛ, "ꯅꯨꯡꯁꯤꯗ꯭ꯔꯣ ꯁꯦ ꯚꯥꯏ?" ꯌꯥꯏꯐꯕ: ꯀꯨꯟꯗꯣ ꯍꯨꯛꯄ ꯂꯣꯏꯔꯒ ꯅꯣꯛꯈꯤ ꯅꯣꯛꯈꯤꯒ ꯇꯧ ꯂꯩ ꯍꯥꯏꯕ꯫ ꯀꯩꯅꯣ, ꯃꯕꯥꯅꯤꯅ ꯃꯌꯥ ꯑꯁꯨꯛ ꯌꯥꯝ ꯍꯤꯒꯠꯂꯤꯁꯤꯕꯣ?" ꯊꯧꯕꯅ ꯑꯃꯨꯛ, "ꯎꯕꯗ ꯌꯥꯝ ꯅꯨꯡꯁꯤ ꯚꯥꯏ꯫ ꯑꯁꯨꯃꯥꯏꯅ ꯌꯥꯝ ꯍꯔꯥꯎꯅ ꯅꯨꯡꯁꯤꯅꯒ ꯍꯨꯛꯄꯁꯦ ꯉꯁꯤꯅ ꯑꯍꯥꯟꯕꯅꯤ ꯎꯕ꯫ ꯌꯥꯝ ꯅꯨꯡꯉꯥꯏꯅ ꯅꯥꯗ ꯌꯦꯛꯇꯅ ꯄꯥꯟꯕ ꯑꯣꯏꯔꯁꯅꯨ ꯏꯆꯟꯁꯦ꯫" ꯂꯨꯍꯣꯡꯕꯁꯨ ꯂꯣꯏꯔꯗꯨꯅ ꯂꯩꯀꯥꯏꯒꯤ ꯑꯍꯜ ꯂꯃꯟ, ꯁꯥꯒꯩ ꯅꯥꯇꯩ, ꯃꯔꯤ ꯃꯇꯥ, ꯃꯃꯥꯟꯅꯕꯤ ꯈ꯭ꯋꯥꯏꯅ ꯃꯥꯕꯨ ꯅꯨꯄꯥ ꯃꯌꯨꯝ ꯇꯥꯟꯅ ꯊꯤꯟꯕꯤꯔꯛꯏ꯫ ꯅꯨꯄꯥ ꯃꯌꯨꯝꯒꯤ ꯊꯣꯡꯒꯥꯜ ꯍꯦꯛ ꯌꯧꯕꯒ ꯒꯥꯔꯤꯁꯨ ꯈꯥꯝꯃꯤ꯫ ꯃꯥ ꯒꯥꯔꯤꯗꯒꯤ ꯀꯨꯝꯊꯔꯛꯄꯒ ꯃꯩꯇꯩ ꯏꯅꯥꯠ ꯂꯥꯏꯅꯤꯡꯗ ꯂꯨꯍꯣꯡꯕ ꯑꯣꯏꯕꯅ ꯄꯦꯅꯥꯒꯤ ꯃꯈꯣꯜꯁꯨ ꯃꯌꯦꯛ ꯁꯦꯡꯅ ꯇꯥꯔꯛꯏ꯫ ꯅꯥꯀꯟꯗꯒꯤ ꯈꯔ ꯑꯃꯅ, "ꯂꯩꯃ ꯂꯥꯛꯏ, ꯂꯩꯃ ꯂꯥꯛꯏ, ꯌꯥꯏꯐꯔꯦ, ꯌꯥꯏꯐꯔꯦ" ꯍꯥꯏꯗꯨꯅ ꯂꯥꯎꯅꯔꯛꯏ꯫ ꯈꯔ ꯑꯃꯅ, "ꯌꯦꯡꯉꯨ, ꯒꯦꯠꯇ ꯊꯦꯠꯂꯤꯁꯦ, ꯒꯦꯠꯇ ꯊꯦꯠꯂꯤꯁꯦꯅ" ꯍꯥꯏꯅꯕ ꯇꯥꯏ꯫ ꯀꯩ ꯋꯥꯈꯜꯗꯒꯤꯅꯣ ꯈꯪꯗꯦ, ꯆꯠꯅ ꯆꯠꯅ ꯒꯦꯠ ꯃꯊꯛꯇꯨꯗ ꯌꯦꯡꯈꯠꯂꯨꯏ꯫ "We welcome you, Huidrom ꯑꯣꯡꯕꯤ ꯌꯥꯏꯁꯅꯥ" ꯑꯁꯤ ꯍꯥꯏꯗꯨꯅ ꯒꯦꯠ ꯃꯊꯛꯇ ꯑꯉꯧꯕ ꯕꯦꯅꯔ ꯑꯃꯅ ꯇꯧꯔꯒ ꯗꯦꯀꯣꯔꯦꯁꯟ ꯍꯥꯞꯄꯒ ꯌꯥꯝ ꯐꯖꯅ ꯊꯦꯠꯄꯗꯨ ꯎꯔꯛꯏ꯫ ꯑꯃꯨꯛꯇ ꯅꯣꯛꯈꯤꯗ꯭ꯔꯤꯕ ꯃꯤꯅꯣꯛꯇ ꯍꯔꯥꯎꯅ ꯅꯣꯛꯃꯤ ꯅꯣꯛꯃꯤ ꯇꯧꯗꯨꯅ ꯌꯥꯏꯁꯅꯥ ꯇꯦꯜꯍꯩꯕꯒꯤ ꯃꯌꯨꯝꯒꯤ ꯒꯦꯠꯇ ꯈꯣꯡ ꯊꯥꯡꯖꯤꯜꯂꯛꯏ꯫